ꯆꯦꯅꯦꯜ ꯑꯁꯤꯕꯨ ꯇꯥꯕꯤꯔꯤꯕ ꯄꯨꯝꯅꯃꯛꯄꯨ ꯁꯅꯥꯊꯣꯏꯕꯤ ꯁꯣꯔꯥꯝꯅ ꯇꯔꯥꯝꯅ ꯑꯣꯛꯆꯔꯤ꯫ ꯉꯁꯤ ꯑꯃꯨꯛ ꯄꯨꯗꯨꯅ ꯂꯥꯛꯆꯔꯤꯕ ꯐꯨꯡꯒꯥ ꯋꯥꯔꯤ ꯑꯁꯤꯒꯤ ꯃꯃꯤꯡ ꯀꯔꯤꯒꯤꯗꯃꯛ ꯅꯨꯃꯤꯠ ꯑꯃꯗꯤ ꯊꯥꯅ ꯑꯇꯤꯌꯥꯗ ꯂꯩꯔꯝꯂꯤꯕꯅꯣ? ꯃꯊꯥꯏ ꯊꯥꯏꯅ ꯃꯃꯥꯡꯉꯩꯗ ꯃꯤꯑꯣꯏꯕꯅ ꯃꯥꯂꯦꯝꯗ ꯈꯨꯟꯗꯥꯔꯛꯇ꯭ꯔꯤꯉꯩ ꯃꯇꯝꯗ ꯅꯨꯃꯤꯠ ꯑꯃꯗꯤ ꯊꯥ ꯃꯈꯣꯏ ꯑꯅꯤꯁꯤ ꯃꯇꯩ ꯃꯅꯥꯎ ꯑꯣꯏꯗꯨꯅ ꯅꯨꯡꯁꯤ ꯆꯥꯟꯅꯅ ꯂꯩꯔꯝꯃꯤ꯫ ꯃꯥꯂꯦꯝ ꯄ꯭ꯔꯤꯊꯤꯕꯤ ꯑꯁꯤꯗ ꯃꯈꯣꯏ ꯑꯅꯤꯅ ꯈ꯭ꯋꯥꯏꯗꯒꯤ ꯐꯖꯕ, ꯅꯤꯡꯊꯤꯕ ꯖꯤꯕ ꯍꯥꯏꯕꯗꯨ ꯑꯣꯏꯔꯝꯃꯤ꯫ ꯑꯗꯨꯒ ꯃꯈꯣꯏ ꯑꯅꯤꯒꯤ ꯈ꯭ꯋꯥꯏꯗꯒꯤ ꯂꯨꯅ ꯇꯤꯟꯅꯖꯕ ꯃꯔꯨꯞ ꯑꯃꯁꯨ ꯂꯩꯔꯝꯃꯤ꯫ ꯃꯍꯥꯛ ꯑꯗꯨꯗꯤ ꯄꯥꯠ, ꯇꯨꯔꯦꯜ ꯑꯃꯗꯤ ꯁꯃꯨꯗ꯭ꯔꯗ ꯂꯩꯔꯤꯕ ꯏꯁꯤꯡ ꯑꯁꯤꯅꯤ꯫ ꯃꯈꯣꯏ ꯑꯍꯨꯝ ꯑꯁꯤ ꯌꯥꯝꯅ ꯅꯛꯅ ꯇꯤꯟꯅꯩ꯫ ꯑꯗꯨꯕꯨ ꯏꯁꯤꯡꯗꯤ ꯅꯨꯃꯤꯠ ꯑꯃꯗꯤ ꯊꯥꯒꯤ ꯃꯌꯨꯝꯗ ꯅꯣꯡꯃꯇ ꯂꯥꯛꯂꯝꯗꯦ꯫ ꯑꯗꯨꯕꯨ ꯅꯨꯃꯤꯠ ꯑꯃꯗꯤ ꯊꯥꯗꯤ ꯏꯁꯤꯡꯒꯤ ꯌꯨꯝꯗ ꯑꯗꯨꯃꯛ ꯆꯠꯂꯝꯃꯤ꯫ ꯅꯣꯡꯃꯗꯤ ꯅꯨꯃꯤꯠꯅ ꯏꯁꯤꯡꯗ ꯍꯥꯏꯔꯛꯂꯝꯃꯤ, "ꯅꯨꯡꯁꯤꯔꯕ ꯃꯔꯨꯞ, ꯑꯩꯈꯣꯏꯅꯗꯤ ꯅꯪꯕꯨ ꯎꯅꯕ ꯑꯗꯨꯝ ꯂꯥꯛꯏ, ꯑꯗꯨꯒ ꯅꯪꯅꯗꯤ ꯑꯩꯈꯣꯏꯕꯨ ꯅꯣꯡꯃꯇ ꯎꯅꯕ ꯂꯥꯛꯇ꯭ꯔꯤꯕꯁꯤ ꯀꯔꯤꯒꯤꯅꯣ ꯃꯔꯨꯞ?" ꯑꯗꯨꯗ ꯏꯁꯤꯡꯅ ꯈꯨꯝꯂꯛꯂꯝꯃꯤ, "ꯃꯔꯨꯞ, ꯑꯩꯁꯨ ꯅꯈꯣꯏꯕꯨ ꯎꯅꯕ ꯂꯥꯛꯅꯤꯡꯂꯤꯕꯅꯤ꯫ ꯑꯗꯨꯗ ꯑꯩꯒꯤ ꯏꯃꯨꯡ ꯃꯅꯨꯡ ꯁꯥꯒꯩ ꯅꯥꯇꯩ ꯌꯥꯝꯅ ꯌꯥꯝꯕꯅꯤꯅ ꯑꯩꯈꯣꯏꯅ ꯃꯔꯨꯞꯀꯤ ꯌꯨꯝꯗ ꯂꯥꯛꯂꯕꯗꯤ ꯃꯔꯨꯞꯀꯤ ꯌꯨꯝꯗꯣ ꯄꯨꯡꯊꯟ ꯊꯜꯂꯅꯤ꯫ ꯅꯈꯣꯏ ꯑꯅꯤꯒꯤ ꯂꯩꯐꯝ ꯐꯥꯎꯕ ꯂꯩꯔꯔꯣꯏꯗꯣ꯫" ꯋꯥ ꯑꯗꯨ ꯇꯥꯕꯗ ꯅꯨꯃꯤꯠꯅ ꯅꯣꯛꯇꯨꯅ ꯑꯃꯨꯛ ꯍꯥꯏꯔꯛꯂꯝꯃꯤ, "ꯑꯗꯨꯒꯤꯗꯃꯛꯇꯗꯤ ꯀꯔꯤꯁꯨ ꯈꯜꯂꯨꯅꯨ ꯃꯔꯨꯞ, ꯑꯩꯒꯤ ꯌꯨꯝꯁꯨ ꯑꯗꯨꯃꯛ ꯆꯥꯎꯏ꯫ ꯃꯔꯨꯞꯅ ꯆꯜꯂꯣꯏ ꯍꯥꯏꯔꯕꯁꯨ ꯑꯩꯈꯣꯏꯅ ꯃꯔꯨꯞꯀꯤ ꯏꯃꯨꯡ ꯃꯅꯨꯡ ꯂꯣꯏꯅ ꯂꯩꯕ ꯆꯟꯅꯕ ꯑꯆꯧꯕ ꯌꯨꯝ ꯑꯃ ꯁꯥꯒꯅꯤ꯫ ꯃꯔꯨꯞꯅ ꯑꯗꯨꯒꯤꯗꯤ ꯀꯔꯤꯒꯤ ꯋꯥꯒꯅꯤ? ꯑꯗꯨꯒꯤ ꯑꯣꯏꯔꯦ ꯃꯔꯨꯞꯅ ꯑꯩꯈꯣꯏꯗ ꯂꯥꯛꯎ ꯌꯥꯗ꯭ꯔꯤꯕ ꯑꯁꯤꯗꯤ꯫ ꯃꯔꯨꯞ, ꯋꯥꯔꯨꯔꯒꯅꯨ, ꯑꯊꯨꯕꯗ ꯌꯨꯝ ꯑꯆꯧꯕ ꯑꯃ ꯁꯥꯔꯅꯤ꯫ ꯃꯔꯨꯞꯇꯨꯝ ꯂꯥꯛꯅꯕ ꯁꯦꯝ ꯁꯥꯕ ꯍꯧꯕꯤꯔꯣ꯫" ꯉꯁꯥꯏꯗꯒꯤ ꯇꯥꯗꯨꯅ ꯂꯩꯔꯝꯕ ꯊꯥꯅꯁꯨ ꯅꯨꯃꯤꯠꯀꯤ ꯋꯥꯐꯝ ꯑꯗꯨ ꯌꯥꯅꯤꯡꯅ ꯍꯥꯏꯔꯛꯂꯝꯃꯤ, "ꯍꯣꯏꯅꯦ, ꯑꯩꯈꯣꯏꯒꯤ ꯃꯔꯨꯞ ꯏꯁꯤꯡꯅ ꯂꯥꯛꯅꯤꯡꯕ ꯃꯇꯝꯗ ꯑꯩꯈꯣꯏꯕꯨ ꯎꯅꯕ ꯂꯥꯛꯄ ꯌꯥꯅꯕ ꯑꯆꯧꯕ ꯌꯨꯝ ꯑꯃ ꯁꯥꯗꯣꯛꯑꯁꯦ꯫ ꯑꯩꯈꯣꯏꯗꯤ ꯍꯥꯟꯅ ꯋꯥꯈꯜ ꯈꯜꯂꯨꯗ꯭ꯔꯦꯗꯅ ꯃꯔꯨꯞꯀꯤ ꯏꯃꯨꯡ ꯃꯅꯨꯡ ꯆꯥꯎꯏ ꯍꯥꯏꯕꯁꯦ꯫" ꯑꯗꯨꯗꯒꯤ ꯅꯨꯃꯤꯠ ꯑꯃꯗꯤ ꯊꯥ ꯃꯈꯣꯏ ꯑꯅꯤꯅ ꯀꯟꯅ ꯍꯣꯠꯅꯗꯨꯅ ꯃꯥꯂꯦꯝꯁꯤꯗ ꯈ꯭ꯋꯥꯏꯗꯒꯤ ꯆꯥꯎꯕ ꯌꯨꯝ ꯑꯃ ꯁꯥꯔꯝꯃꯤ꯫ ꯌꯨꯝ ꯑꯗꯨ ꯍꯦꯛ ꯁꯥꯕ ꯂꯣꯏꯕꯒ ꯃꯈꯣꯏꯒꯤ ꯃꯔꯨꯞ ꯏꯁꯤꯡꯗ ꯄꯥꯎ ꯊꯥꯔꯛꯂꯝꯃꯤ, "ꯅꯨꯡꯁꯤꯔꯕ ꯃꯔꯨꯞ, ꯑꯩꯈꯣꯏꯒꯤ ꯌꯨꯝ ꯑꯗꯨ ꯁꯥꯕ ꯂꯣꯏꯔꯦ꯫ ꯅꯍꯥꯛꯅ ꯑꯩꯈꯣꯏꯕꯨ ꯎꯅꯕ ꯂꯥꯛꯄ ꯌꯥꯔꯒꯅꯤ꯫ ꯃꯔꯨꯞꯀꯤ ꯏꯃꯨꯡ ꯃꯅꯨꯡ ꯂꯣꯏꯅ ꯄꯨꯗꯨꯅ ꯂꯥꯛꯄꯤꯌꯨ, ꯑꯃꯠꯇ ꯆꯤꯠꯊꯕ ꯇꯧꯗꯅ꯫ ꯃꯔꯨꯞꯀꯤ ꯆꯥꯅꯤꯡꯕ ꯈꯟꯗꯨꯅ ꯁꯤꯟ ꯂꯥꯡꯂꯝꯗꯧꯔꯤꯕꯅꯤ꯫" ꯄꯥꯎ ꯑꯁꯤ ꯐꯪꯕꯒ ꯏꯁꯤꯡꯅ ꯅꯨꯃꯤꯠ ꯑꯃꯗꯤ ꯊꯥꯗ ꯄꯥꯎꯈꯨꯝ ꯑꯃ ꯊꯥꯈꯤꯔꯝꯃꯤ꯫ "ꯑꯗꯨꯗꯤ ꯃꯔꯨꯞꯅ ꯑꯩꯒꯤ ꯏꯃꯨꯡ ꯃꯅꯨꯡ ꯂꯥꯛꯄ ꯆꯟꯅꯤ ꯍꯥꯏꯔꯕꯅꯤꯅ ꯍꯌꯦꯡꯁꯤ ꯍꯦꯛꯇ ꯂꯥꯛꯂꯒꯦ꯫" ꯃꯊꯪꯒꯤ ꯅꯨꯃꯤꯠꯇ ꯏꯁꯤꯡꯗꯨ ꯃꯈꯣꯏ ꯑꯅꯤꯒꯤ ꯌꯨꯝꯗꯨꯗ ꯌꯧꯔꯛꯂꯝꯃꯤ꯫ ꯃꯍꯥꯛꯅ ꯂꯥꯛꯄꯗ ꯏꯁꯤꯡ ꯃꯅꯨꯡꯗ ꯂꯩꯔꯤꯕ ꯖꯤꯕ ꯄꯥꯟꯕ ꯑꯄꯤꯛ ꯑꯄꯤꯛꯄ ꯉꯥ ꯀꯌꯥ, ꯆꯥꯎꯔ ꯆꯥꯎꯔꯕ ꯉꯥ ꯀꯌꯥ, ꯊꯦꯡꯒꯨꯁꯤꯡ ꯑꯃꯗꯤ ꯃꯁꯤꯡ ꯊꯤꯉꯝꯗ꯭ꯔꯕ ꯏꯁꯤꯡ ꯃꯅꯨꯡꯒꯤ ꯊꯋꯥꯏ ꯄꯥꯟꯕ ꯖꯤꯕ ꯀꯌꯥꯁꯨ ꯂꯣꯏꯅꯔꯛꯈꯤ꯫ ꯌꯨꯝꯗꯨꯗ ꯆꯪꯗ꯭ꯔꯤꯉꯩꯒꯤ ꯃꯃꯥꯡꯗ ꯏꯁꯤꯡꯅ ꯃꯍꯥꯛ ꯑꯃꯗꯤ ꯃꯥꯒ ꯂꯥꯛꯃꯤꯟꯅꯔꯤꯕꯁꯤꯡ ꯑꯗꯨꯒꯤ ꯂꯩꯕ ꯆꯟꯒꯗꯕ ꯀꯥꯁꯤꯡꯕꯨ ꯂꯩꯒꯗ꯭ꯔꯥ ꯍꯥꯏꯅ ꯅꯨꯃꯤꯠꯇ ꯍꯪꯒꯠꯂꯝꯃꯤ꯫ ꯑꯗꯨꯗ ꯅꯨꯃꯤꯠꯅ ꯃꯈꯧ ꯄꯣꯡꯅ ꯊꯣꯡꯖꯤꯟꯗ ꯂꯦꯞꯇꯨꯅ ꯍꯥꯏꯔꯛꯂꯝꯃꯤ, "ꯀꯔꯤꯒꯤ ꯆꯜꯂꯣꯏꯗꯧꯔꯤꯕꯅꯣ ꯃꯔꯨꯞ? ꯍꯦꯟꯗꯣꯛ ꯊꯣꯏꯗꯣꯛꯅ ꯂꯦꯝ ꯄꯥꯅ ꯑꯗꯨꯝ ꯂꯩꯔꯤꯕꯅꯤ꯫ ꯑꯁꯨꯛ ꯆꯥꯎꯈ꯭ꯔꯕ ꯌꯨꯝ ꯑꯃ ꯃꯥꯂꯦꯝ ꯄ꯭ꯔꯤꯊꯤꯕꯤꯗ ꯂꯩꯇ꯭ꯔꯤꯕꯅꯤ ꯃꯔꯨꯞ꯫ ꯆꯟꯒꯅꯤ, ꯆꯟꯒꯅꯤ, ꯆꯪꯂꯛꯂꯣ ꯂꯥꯛꯑꯣ꯫" ꯑꯗꯨꯗꯒꯤ ꯏꯁꯤꯡ ꯑꯗꯨ ꯌꯨꯝ ꯑꯗꯨꯗ ꯇꯞꯅ ꯇꯞꯅ ꯆꯪꯕ ꯍꯧꯔꯛꯂꯝꯃꯤ꯫ ꯏꯁꯤꯡꯅ ꯆꯪꯕ ꯍꯧꯕꯗ ꯑꯆꯧꯕ ꯉꯥ ꯑꯃꯅ ꯑꯁꯨꯝꯅ ꯍꯥꯏꯔꯛꯏ, "ꯃꯔꯨꯞ ꯏꯁꯤꯡ, ꯑꯩꯈꯣꯏꯕꯨ ꯆꯪꯕꯕꯨ ꯆꯟꯒꯗ꯭ꯔꯅꯦ ꯇꯧꯔꯤꯁꯤꯕꯣ?" ꯏꯁꯤꯡꯅ, "ꯑꯩꯒꯤ ꯃꯔꯨꯞꯅ ꯆꯟꯒꯅꯤ ꯍꯥꯏꯔꯕꯅꯤꯅ ꯆꯟꯕ꯭ꯔꯥ ꯌꯦꯡꯂꯁꯤ꯫ ꯇꯞꯅ ꯇꯞꯅ ꯆꯪꯂꯁꯤ꯫ ꯂꯥꯛꯑꯣ, ꯑꯩꯒꯤ ꯇꯨꯡ ꯇꯞꯅ ꯏꯟꯅꯔꯛꯑꯣ꯫ ꯑꯩꯈꯣꯏ ꯃꯌꯥꯝ ꯑꯃꯨꯛꯇ ꯄꯨꯂꯞ ꯆꯪꯁꯤꯜꯂꯕꯗꯤ ꯀꯣꯛ ꯀꯥꯏꯕ ꯌꯥꯎꯅꯔꯅꯤꯕ꯫" ꯑꯆꯧꯕ ꯉꯥ ꯑꯗꯨꯅ ꯍꯩꯄꯥ ꯁꯥꯗꯨꯅ, "ꯑꯩꯒꯤ ꯈꯣꯡꯕꯨꯔꯣꯏ ꯉꯥ ꯃꯌꯥꯝ, ꯑꯩꯈꯣꯏꯁꯨ ꯃꯔꯨꯞ ꯏꯁꯤꯡꯒꯤ ꯃꯇꯨꯡ ꯏꯟꯅꯗꯨꯅ ꯇꯞꯅ ꯇꯞꯅ ꯆꯪꯕ ꯍꯧꯔꯁꯦ꯫ ꯑꯃꯨꯛꯇ ꯄꯨꯂꯞ ꯆꯪꯒꯨꯝꯁꯤꯀꯣ꯫ ꯃꯤꯒꯤ ꯌꯨꯝꯗ ꯂꯥꯛꯂꯕꯅꯤꯅ ꯒ꯭ꯌꯥꯟ ꯈꯔ ꯈꯔꯁꯨ ꯇꯥꯅꯁꯦꯕ꯫ ꯂꯥꯛꯑꯣ, ꯂꯥꯛꯑꯣ, ꯑꯩ ꯆꯪꯕ ꯍꯧꯔꯦꯀꯣ꯫" ꯏꯁꯤꯡꯅ ꯁꯨꯝ ꯆꯪꯂꯛꯄꯅ ꯌꯨꯝꯗꯨꯒꯤ ꯂꯩꯃꯥꯏꯗꯨ ꯏꯁꯤꯡꯅ ꯊꯨꯝꯖꯤꯟꯕ ꯍꯧꯔꯛꯂꯝꯃꯤ꯫ ꯇꯞꯅ ꯇꯞꯅ ꯁꯨꯝ ꯆꯪꯂꯛꯄꯅ ꯅꯨꯃꯤꯠ ꯑꯃꯗꯤ ꯊꯥꯒꯤ ꯈꯨꯎ ꯌꯧꯁꯤꯜꯂꯛꯂꯝꯃꯤ꯫ ꯏꯁꯤꯡꯅ ꯑꯃꯨꯛ ꯍꯪꯂꯛꯂꯝꯃꯤ, "ꯑꯩꯕꯨ ꯁꯨꯝ ꯆꯪꯉꯛꯈꯣꯔꯥ ꯃꯔꯨꯞ? ꯑꯩꯒꯤ ꯈꯣꯡꯔꯣꯏ ꯃꯌꯥꯝ ꯑꯃꯁꯨ ꯃꯄꯥꯟꯗ ꯂꯩꯔꯤ꯫ ꯆꯟꯈꯤꯗ꯭ꯔꯥ ꯇꯧꯔꯤꯁꯤꯕꯣ?" ꯑꯗꯨꯗꯒꯤ ꯅꯨꯃꯤꯠꯅ ꯍꯔꯥꯎ ꯍꯔꯥꯎꯅ ꯈꯨꯝꯂꯛꯏ, "ꯆꯪꯂꯛꯑꯣ, ꯆꯪꯂꯛꯑꯣ ꯃꯔꯨꯞ, ꯑꯍꯥꯡꯕ ꯃꯐꯝ ꯃꯌꯥꯝ ꯂꯩꯔꯤꯁꯤꯗꯤ ꯀꯔꯤꯒꯤ ꯋꯥꯔꯤꯕꯅꯣ?" ꯏꯁꯤꯡꯗꯨ ꯁꯨꯝ ꯆꯪꯂꯛꯄꯅ ꯃꯈꯣꯏ ꯑꯅꯤꯒꯤ ꯈ꯭ꯋꯥꯡ ꯌꯧꯁꯤꯜꯂꯛꯂꯝꯃꯤ꯫ ꯑꯃꯨꯛꯁꯨ ꯏꯁꯤꯡꯅ ꯆꯪꯂꯛꯈꯣꯔꯥ ꯍꯥꯏꯅ ꯍꯪꯂꯛꯂꯝꯃꯤ꯫ ꯉꯁꯥꯏꯗꯒꯤ ꯌꯦꯡꯗꯨꯅ ꯂꯩꯔꯝꯕ ꯊꯥꯅ ꯑꯃꯨꯛ ꯈꯨꯝꯂꯛꯂꯝꯃꯤ, "ꯆꯪꯂꯛꯑꯣ, ꯆꯪꯂꯛꯑꯣ, ꯑꯍꯥꯡꯕ ꯃꯐꯝ ꯃꯌꯥꯝ ꯂꯩꯔꯤꯁꯤꯗꯤ꯫" ꯍꯪꯉꯣꯏ ꯑꯃꯅ ꯉꯥꯆꯛꯇ ꯑꯁꯨꯝꯅ ꯍꯥꯏꯔꯛꯂꯝꯃꯤ, "ꯃꯔꯨꯞ ꯉꯥꯆꯛ, ꯑꯩꯈꯣꯏꯕꯨ ꯆꯪꯈꯤꯗ꯭ꯔꯣ? ꯃꯄꯥꯟꯗ ꯐꯅ ꯌꯥꯝꯅꯁꯨ ꯂꯩꯔꯤ꯫ ꯅꯨꯃꯤꯠ ꯑꯃꯗꯤ ꯊꯥ ꯑꯅꯤ ꯑꯁꯦ ꯁꯨꯝ ꯊꯨꯝꯖꯤꯜꯂꯛꯄꯅ ꯈ꯭ꯋꯥꯡ ꯌꯧꯁꯤꯟꯈ꯭ꯔꯦꯅꯦ꯫" ꯉꯥꯆꯛꯅ, "ꯑꯗꯨꯕꯨ ꯃꯔꯨꯞ, ꯑꯁꯤ ꯌꯧꯅ ꯊꯨꯝꯂꯕ ꯐꯥꯎꯕ ꯅꯨꯃꯤꯠ ꯑꯃꯗꯤ ꯊꯥ ꯑꯅꯤꯒꯤ ꯉꯛꯆꯥꯎ ꯊꯦꯛꯄꯗꯤ ꯍꯟꯗ꯭ꯔꯤꯅꯦ꯫" ꯍꯪꯉꯣꯏꯅ ꯁꯥꯎꯔꯞꯅ, "ꯑꯗꯨꯒꯤ ꯍꯥꯏꯔꯨꯔꯗꯤ ꯑꯩꯈꯣꯏ ꯃꯌꯥꯝꯁꯦ ꯑꯗꯨꯝ ꯆꯪꯁꯤꯟꯗꯨꯅ ꯊꯨꯝꯖꯤꯜꯂꯒ ꯐꯗꯧꯅꯤ꯫ ꯑꯗꯨꯇꯗ ꯒ꯭ꯌꯥꯟ ꯇꯥꯔꯛꯀꯅꯦꯕ꯫ ꯍꯣꯏꯁꯦ, ꯆꯪꯁꯤꯟꯁꯤꯁꯦ, ꯄ꯭ꯔꯞ ꯄ꯭ꯔꯞ ꯆꯪꯁꯤꯟꯗꯨꯅ ꯃꯐꯝ ꯆꯥꯕ ꯑꯃ ꯌꯦꯡꯍꯧꯗꯨꯅ ꯂꯩꯔꯨꯔꯁꯦꯕ꯫ ꯑꯩꯈꯣꯏ ꯌꯥꯝꯕꯅꯤꯅ ꯂꯩꯐꯝꯒꯤ ꯒ꯭ꯌꯥꯟ ꯇꯥꯗ꯭ꯔꯦꯕ꯫ ꯍꯣꯏ ꯃꯔꯨꯞ, ꯑꯩꯒꯤ ꯏꯆꯥ ꯏꯁꯨꯒꯥꯗꯣ ꯀꯥꯏ ꯀꯥꯏ ꯂꯩꯈ꯭ꯔꯕꯅꯣ ꯈꯪꯗꯦ꯫ ꯃꯣꯏꯁꯨ ꯃꯣꯏꯅ ꯊꯣꯛꯄ ꯃꯐꯝ ꯆꯥꯕ ꯌꯦꯡꯗꯨꯅ ꯂꯩꯖꯔꯝꯂꯅꯤ꯫ ꯆꯪꯁꯤꯜꯂꯁꯤ ꯃꯔꯨꯞ꯫" ꯑꯗꯨꯗꯒꯤ ꯏꯁꯤꯡꯅ ꯑꯁꯨꯝ ꯂꯦꯞꯇꯅ ꯆꯪꯁꯤꯜꯂꯛꯄꯅ ꯏꯁꯤꯡ ꯃꯅꯨꯡꯒꯤ ꯆꯥꯎꯔ ꯆꯥꯎꯔꯕ ꯉꯥ, ꯖꯤꯕ ꯄꯥꯟꯕ ꯀꯌꯥ ꯑꯃꯁꯨ ꯆꯪꯁꯤꯜꯂꯛꯂꯝꯃꯤ꯫ ꯑꯄꯤꯛꯄ ꯉꯥ ꯑꯃꯅ ꯑꯁꯨꯝꯅ ꯈꯟꯖꯩ, "ꯀꯔꯤꯅꯣ ꯉꯁꯤꯒꯤ ꯊꯧꯗꯣꯛꯁꯤꯕꯣ? ꯑꯩꯈꯣꯏ ꯃꯌꯥꯝꯁꯤꯕꯨ ꯀꯧꯔꯒ ꯍꯥꯠꯇꯣꯛꯇꯣꯏ ꯖꯥꯠꯂꯅꯦ?" ꯑꯃꯨꯛꯁꯨ ꯃꯊꯟꯇ, "ꯑꯩꯁꯦ ꯏꯄꯤꯛ ꯄꯤꯛꯄꯩ ꯍꯧꯅꯕꯤ ꯋꯥꯈꯜꯁꯦ ꯍꯦꯛꯇ ꯄꯤꯛꯂꯛꯄ꯫" ꯇꯞꯅ ꯁꯣꯔ ꯍꯣꯟꯊꯔꯒ, "ꯋꯥꯈꯜ ꯅꯪ ꯄꯤꯛꯂꯛꯀꯅꯨꯀꯣ" ꯍꯥꯏꯗꯨꯅ ꯃꯊꯟꯇ ꯑꯃꯨꯛ ꯐꯥꯊꯖꯩ꯫ ꯑꯃꯨꯛꯁꯨ, "ꯑꯩꯕꯨ ꯇꯨꯡꯗꯒꯤ ꯑꯆꯧꯕ ꯉꯥꯅꯒ ꯆꯥꯊꯣꯛꯈꯤꯗꯅ ꯆꯥꯊꯣꯛꯇ꯭ꯔꯤꯉꯩ ꯆꯦꯟꯈꯠꯍꯧꯔꯒꯦꯗ꯫" ꯑꯁꯤ ꯍꯥꯏꯗꯨꯅ ꯄꯥꯏꯈꯩ ꯆꯦꯟꯈ꯭ꯔꯦ꯫ ꯁꯨꯝ ꯆꯪꯁꯤꯜꯂꯛꯄꯅ ꯃꯈꯣꯏ ꯑꯅꯤꯒꯤ ꯊꯥꯖꯤꯟ ꯌꯧꯁꯤꯜꯂꯛꯂꯝꯃꯤ꯫ ꯑꯗꯨꯗꯒꯤ ꯊꯥꯗꯨ ꯄꯥꯈꯠꯄ ꯍꯧꯔꯛꯂꯝꯃꯤ꯫ ꯑꯗꯨꯒ ꯅꯨꯃꯤꯠꯇ ꯂꯣꯟꯅ ꯍꯪꯂꯛꯂꯝꯃꯤ, "ꯅꯨꯄꯥ, ꯑꯩꯈꯣꯏꯒꯤ ꯌꯨꯝꯁꯦ ꯄꯨꯡꯊꯨꯝ ꯊꯨꯝꯈꯤꯗꯧꯔꯦ, ꯀꯃꯥꯏꯅ ꯇꯧꯅꯤ?" ꯅꯨꯃꯤꯠꯅ ꯃꯍꯥꯛꯀꯤ ꯅꯨꯄꯤꯕꯨ ꯀꯔꯤꯁꯨ ꯋꯥꯒꯅꯨ ꯍꯥꯏꯅ ꯊꯦꯝꯖꯤꯟꯕꯤꯔꯛꯂꯝꯃꯤ꯫ ꯏꯁꯤꯡꯅ ꯁꯨꯝ ꯆꯪꯁꯤꯜꯂꯛꯄꯅ ꯃꯈꯣꯏꯒꯤ ꯉꯛꯁꯝ ꯌꯧꯁꯤꯜꯂꯛꯂꯝꯃꯤ꯫ ꯏꯁꯤꯡꯁꯨ ꯂꯦꯞꯇꯦ, ꯆꯪꯂꯛꯏ꯫ ꯑꯗꯨꯗꯒꯤ ꯑꯃꯨꯛ ꯌꯨꯝꯗꯨꯒꯤ ꯃꯅꯨꯡꯗꯨ ꯄꯨꯝꯊꯨꯝ ꯊꯨꯝꯈꯤꯔꯝꯃꯤ꯫ ꯅꯨꯃꯤꯠꯀ ꯊꯥꯒꯗꯨ ꯍꯧꯖꯤꯛꯇꯤ ꯁꯣꯔ ꯍꯣꯟꯅꯕ ꯍꯣꯠꯅꯕꯗ ꯑꯋꯥꯕ ꯍꯥꯏꯕꯗꯨ ꯑꯣꯏꯔꯝꯃꯤ꯫ ꯃꯈꯣꯏꯅ ꯏꯁꯤꯡꯕꯨ ꯂꯥꯛꯅꯕ ꯀꯧꯔꯨꯕ ꯑꯁꯤ ꯃꯈꯣꯏꯒꯤ ꯑꯁꯣꯏꯕꯅꯤ ꯍꯥꯏꯅ ꯈꯟꯖꯔꯛꯂꯝꯃꯤ꯫ ꯏꯁꯤꯡꯗꯤ ꯂꯥꯛꯆꯔꯣꯏ ꯍꯥꯏꯅ ꯀꯌꯥꯔꯛ ꯍꯥꯏꯖꯈꯤꯕꯅꯤ꯫ ꯃꯈꯣꯏ ꯑꯅꯤꯅ ꯍꯥꯏꯃꯟꯕꯗꯒꯤ ꯂꯥꯛꯈꯤꯕꯅꯤ꯫ ꯍꯧꯖꯤꯛꯇꯤ ꯌꯨꯝꯗꯨꯗ ꯃꯈꯣꯏ ꯑꯅꯤꯒꯤ ꯂꯩꯐꯝ ꯐꯥꯎꯕ ꯂꯩꯇ꯭ꯔꯦ꯫ ꯎꯄꯥꯏ ꯂꯩꯇꯕꯗꯒꯤ ꯃꯈꯣꯏ ꯑꯅꯤ ꯃꯊꯛꯇ ꯇꯥꯎꯈꯠꯈꯤꯔꯝꯃꯤ꯫ ꯑꯗꯨꯗꯒꯤ ꯃꯊꯛꯇ ꯄꯥꯏꯈꯠꯂꯝꯃꯤ꯫ ꯁꯨꯝ ꯁꯨꯝ ꯋꯥꯡꯅ ꯄꯥꯏꯈꯠꯂꯛꯄꯅ ꯃꯈꯣꯏ ꯑꯅꯤ ꯑꯇꯤꯌꯥ ꯌꯧꯈꯤꯔꯝꯃꯤ꯫ ꯑꯗꯨꯕꯨ ꯏꯁꯤꯡꯗꯤ ꯀꯔꯤꯁꯨ ꯈꯪꯗꯅ ꯁꯨꯝ ꯁꯨꯝ ꯊꯟꯒꯠꯂꯛꯄꯅ ꯀꯪꯐꯥꯜꯒꯤ ꯁꯔꯨꯛ ꯑꯌꯥꯝꯕ ꯏꯁꯤꯡ ꯊꯨꯝꯖꯤꯟꯈꯤꯔꯝꯃꯤ꯫ ꯑꯗꯨꯗꯒꯤ ꯉꯁꯤ ꯑꯩꯈꯣꯏꯅ ꯈꯪꯉꯤꯕ ꯎꯔꯤꯕ ꯆꯥꯎꯕ ꯄꯥꯛꯂꯕ ꯁꯃꯨꯗ꯭ꯔ ꯑꯁꯤ ꯑꯣꯏꯈꯤ꯫ ꯑꯁꯨꯝꯅ ꯅꯨꯃꯤꯠꯀ ꯊꯥꯒꯗꯨ ꯑꯇꯤꯌꯥꯗ ꯏꯁꯤꯡꯒꯤ ꯏꯔꯣꯜꯅꯨꯡꯗ ꯂꯨꯞꯈ꯭ꯔꯕ ꯃꯈꯣꯏꯒꯤ ꯌꯨꯝꯗꯨꯕꯨ ꯅꯤꯡꯉꯝꯗꯅ ꯌꯦꯡꯊꯔꯛꯂꯝꯃꯤ꯫ ꯅꯨꯃꯤꯠꯅ ꯊꯥꯗ ꯍꯥꯏꯔꯛꯂꯝꯃꯤ, "ꯅꯨꯄꯤ, ꯑꯩꯅ ꯃꯔꯨꯞ ꯏꯁꯤꯡꯗ ꯋꯥꯖꯥꯎ ꯉꯥꯡꯂꯨꯕ ꯑꯩꯒꯤ ꯑꯁꯣꯏꯕꯅꯤ꯫" ꯊꯥꯅꯁꯨ, "ꯅꯨꯄꯥ, ꯑꯩꯈꯣꯏ ꯑꯅꯤꯅ ꯃꯔꯨꯞ ꯏꯁꯤꯡꯒꯤ ꯃꯐꯝꯗ ꯏꯈꯧ ꯄꯣꯡꯅ ꯂꯥꯛꯑꯣ ꯍꯥꯏꯔꯨꯕ, ꯃꯥꯒꯤ ꯂꯩꯐꯝ ꯂꯩꯅꯤ ꯍꯥꯏꯔꯨꯕꯅ ꯍꯧꯖꯤꯛꯇꯤ ꯑꯩꯈꯣꯏꯒꯤ ꯌꯨꯝ ꯐꯥꯎꯕ ꯂꯩꯕ ꯈꯪꯗ꯭ꯔꯦ, ꯎꯕꯁꯨ ꯐꯪꯗ꯭ꯔꯦ꯫" ꯅꯨꯃꯤꯠ ꯑꯃꯗꯤ ꯊꯥ ꯑꯅꯤ ꯀꯞꯆꯔꯝꯃꯤ꯫ ꯑꯗꯨꯒ ꯅꯨꯃꯤꯠ ꯃꯍꯥꯛꯅ ꯑꯌꯨꯛ ꯅꯨꯡꯊꯤꯜꯒꯤ ꯃꯇꯝꯗ ꯃꯥꯂꯦꯝꯗ ꯃꯉꯥꯜ ꯑꯃꯗꯤ ꯃꯩꯁꯥ ꯄꯤꯗꯨꯅ ꯊꯋꯥꯏ ꯄꯥꯟꯕ ꯀꯌꯥ ꯑꯁꯤ ꯍꯤꯡꯕ ꯉꯝꯅꯕ ꯑꯃꯗꯤ ꯊꯥꯅ ꯅꯨꯃꯤꯗꯥꯡꯒꯤ ꯃꯇꯝꯗ ꯃꯉꯥꯜ ꯄꯤꯗꯨꯅ ꯂꯦꯡꯗꯅ ꯑꯇꯤꯌꯥꯗ ꯂꯩꯈ꯭ꯔꯁꯤ ꯍꯥꯏꯅ ꯋꯥꯔꯦꯞꯅꯔꯝꯃꯤ꯫ ꯑꯁꯨꯝ ꯇꯧꯅ ꯅꯨꯃꯤꯠ ꯑꯃꯗꯤ ꯊꯥ ꯑꯅꯤ ꯑꯁꯤ ꯑꯇꯤꯌꯥꯗ ꯂꯦꯡꯗꯅ ꯃꯥꯂꯦꯝꯗ ꯀꯥꯟꯅꯕ ꯀꯌꯥ ꯄꯤꯗꯨꯅ ꯊꯋꯥꯏ ꯄꯥꯟꯕ ꯖꯤꯕ ꯀꯌꯥꯅ ꯍꯤꯡꯕꯗ ꯃꯇꯦꯡ ꯄꯥꯡꯗꯨꯅ ꯂꯩꯈꯤ꯫